ꯀꯣꯛꯀꯤ ꯁꯨꯃꯥꯏꯅ ꯇꯧꯕ ꯑꯃꯨꯛ ꯁꯨꯄꯧꯕꯁꯦ ꯁꯨꯃꯥꯏꯅ ꯇꯧꯔꯒ ꯃꯤꯈꯨꯕꯨ ꯃꯃꯥꯡꯗ ꯃꯌꯥꯝ ꯄꯨꯝꯅꯃꯛ ꯀꯩꯅꯣꯅ ꯈꯨꯔꯨꯝꯖꯔꯤ ꯉꯁꯤꯗꯤ ꯆꯩꯔꯥꯎꯕꯒꯤ ꯃꯊꯦꯜ ꯑꯣꯏꯅ ꯄꯨꯖꯔꯛꯏ ꯃꯊꯦꯜꯁꯤꯡꯁꯦ ꯎꯇꯤꯅꯦ ꯉꯥ ꯊꯣꯡꯕꯅꯦ ꯏꯔꯣꯝꯕꯅꯦ ꯑꯗꯩ ꯉꯥ ꯇꯥꯎꯔꯒ ꯊꯣꯡꯕꯅꯦ ꯑꯗꯨꯒ ꯆꯝꯐꯨꯠꯅꯦ ꯃꯉꯥ ꯁꯨꯍꯜꯂꯦ ꯁꯨꯃꯥꯏꯅ ꯇꯧꯔꯒ ꯃꯩꯇꯩ ꯑꯩꯈꯣꯏꯒꯤ ꯆꯍꯤ ꯍꯧꯕꯒ ꯏꯔꯣꯏꯅꯅ ꯆꯩꯔꯥꯎꯕꯅ ꯂꯥꯛꯄꯗ ꯂꯝꯗꯝꯁꯤꯗ ꯇꯥꯔꯤꯕ ꯃꯤꯄꯨꯝ ꯈꯨꯗꯤꯡꯃꯛ ꯌꯥꯏꯐꯕ ꯋꯥꯠꯇ ꯄꯥꯗꯕ ꯇꯧꯔꯨ ꯊꯕꯛ ꯈꯨꯗꯤꯡꯃꯛꯇ ꯍꯦꯟꯅ ꯃꯥꯏ ꯄꯥꯛꯄ ꯍꯦꯟꯅ ꯍꯣꯠꯅꯕ ꯉꯝꯕ ꯑꯣꯏꯕꯤꯌꯨ ꯍꯥꯏꯅ ꯃꯤꯈꯨꯕꯨ ꯃꯃꯥꯡꯒꯤ ꯃꯥꯏꯀꯩꯗꯒꯤ ꯈꯨꯔꯨꯝꯖꯕꯒ ꯂꯣꯏꯅꯅ ꯌꯥꯏꯐ ꯊꯧꯖꯥꯟ ꯄꯤꯖꯔꯤ ꯑꯗꯨꯒ ꯍꯧꯖꯤꯛ ꯊꯣꯛꯂꯤꯕ ꯊꯣꯛꯍꯟꯅꯤꯡꯗꯕ ꯊꯧꯗꯣꯛꯁꯤꯡ ꯑꯁꯤꯁꯨ ꯂꯣꯏꯁꯤꯟꯗꯨꯅ ꯍꯥꯟꯅꯒꯤ ꯐꯤꯕꯝꯗ ꯍꯟꯖꯤꯟꯕ ꯑꯣꯏꯔꯁꯅꯨ ꯍꯥꯏꯅ ꯑꯩꯒꯤ ꯃꯥꯏꯀꯩꯗꯒꯤ ꯊꯃꯣꯏ ꯁꯦꯡꯅ ꯍꯥꯏꯖꯔꯤ ꯑꯗꯨꯗꯤ ꯃꯇꯝ ꯃꯥꯡꯍꯟꯗꯕꯤꯗ ꯆꯥꯕ ꯍꯧꯔꯁꯦ ꯁꯤ ꯆꯝꯐꯨꯉꯩꯁꯦ ꯆꯥꯛꯇ ꯂꯣꯏ ꯂꯩꯍꯧꯔꯦ ꯀꯩꯅꯣꯉꯩꯁꯦ ꯊꯥꯎ ꯆꯥꯗ꯭ꯔꯤꯉꯩꯗ ꯎꯇꯤꯁꯦ ꯍꯥꯟꯅ ꯍꯧꯒꯦ ꯎꯇꯤꯁꯦ ꯅꯣꯡ ꯈꯤꯇꯪ ꯂꯩ ꯉꯁꯤꯗꯤ ꯊꯥꯎꯁꯦ ꯃꯩ ꯆꯠꯂꯦ ꯌꯣꯡꯆꯥꯛꯀ ꯀꯣꯝꯄ꯭ꯔꯦꯛꯀ ꯏꯔꯣꯝꯕꯅꯤ ꯉꯥ ꯑꯇꯥꯎꯕ ꯂꯩꯇ꯭ꯔꯦ ꯃꯍꯥꯎꯁꯦ ꯉꯁꯤꯗꯤ ꯌꯦꯟꯖꯥꯡ ꯃꯍꯥꯎꯁꯤ ꯃꯩ ꯆꯠꯂꯝꯃꯅꯤ ꯍꯥꯏꯗꯤ ꯊꯋꯥꯏ ꯌꯥꯎꯅ ꯍꯔꯥꯎ ꯇꯌꯥꯝꯅ ꯇꯧꯔꯒꯅꯦ ꯇꯧꯕꯁꯤꯅ ꯃꯩ ꯆꯠꯂꯝꯃꯅꯤ ꯑꯩꯅ ꯄꯥꯝꯖꯕꯗꯣ ꯊꯣꯛꯑꯦ ꯃꯀꯣꯛꯁꯤꯗ
ꯉꯥ ꯊꯣꯡꯕꯗꯗꯤ ꯃꯀꯣꯛꯁꯦ ꯆꯥꯍꯧꯗ꯭ꯔꯗꯤ ꯄꯦꯟꯗꯦ ꯅꯤꯡ ꯇꯨꯝꯗꯕꯩ ꯇꯥꯏꯞ ꯇꯧꯋꯦ ꯃꯀꯣꯛꯀꯤ ꯁꯨꯃꯥꯏꯅ ꯇꯧꯕ ꯑꯃꯨꯛ ꯆꯨꯞꯄ ꯎꯕꯗꯤ ꯁꯨꯃꯥꯏꯅ ꯇꯧꯕ ꯃꯀꯣꯛꯇ ꯃꯇꯝ ꯌꯥꯝ ꯀꯨꯏ ꯆꯪꯈ꯭ꯔꯦ ꯁꯤ ꯉꯥ ꯊꯣꯡꯕꯁꯦ ꯍꯥꯏꯗꯤ ꯑꯩꯈꯣꯏꯒꯤ ꯌꯨꯝꯗ ꯊꯤꯅꯕꯗꯣ ꯑꯗꯨꯗꯨꯒꯤ ꯏꯁꯄꯤꯁꯦꯜꯅꯦꯕ ꯑꯩꯅ ꯁꯨꯝ ꯌꯦꯡꯍꯟꯅꯤꯡꯗꯅ ꯄꯨꯔꯛꯄꯅꯦꯕ ꯑꯍꯥꯟꯕꯗꯗꯤ ꯑꯩꯈꯣꯏ ꯇꯦꯡꯀꯣꯠꯀ ꯇꯧꯔ ꯊꯤꯅꯔꯝꯃꯦꯕ ꯇꯦꯡꯀꯣꯠ ꯂꯧꯊꯣꯛ ꯂꯧꯁꯤꯟ ꯀꯌꯥ ꯐꯔꯛ ꯇꯥꯅ ꯁꯨꯃꯥꯏꯅ ꯇꯧꯔ ꯊꯤꯅꯔꯦ ꯁꯤꯅ ꯌꯥꯝ ꯀꯣꯝꯃꯦꯕꯀꯣ ꯀꯅꯥꯒꯤꯅꯣꯗꯤ ꯈꯪꯗ꯭ꯔꯦ ꯉꯥ ꯊꯣꯡꯕꯁꯦ ꯃꯩ ꯆꯠꯂꯦ ꯁꯤꯁꯨ ꯉꯁꯤꯗꯤ ꯃꯊꯦꯜꯁꯦ ꯂꯣꯏ ꯃꯩ ꯆꯠꯂꯝꯃꯅꯤꯅ
uti tola sare nga thong tola sare sigi ma hiji ti yarani nga thong tao ko thong ꯑꯩꯅ ꯉꯁꯥꯏ ꯁꯨꯝ ꯚꯥꯞ ꯑꯣꯏꯗ꯭ꯔꯦ ꯉꯁꯤꯁꯦ ꯑꯩꯒꯤꯗꯤ ꯌꯥꯝꯅ ꯍꯥꯏꯗꯤ ꯏꯁꯄꯦꯁꯦꯜ ꯑꯣꯏꯕ ꯅꯨꯃꯤꯠ ꯑꯃꯁꯨꯅꯦ ꯍꯥꯏꯗꯤ ꯑꯃꯨꯛꯀ ꯍꯦꯟꯅ ꯑꯣꯏꯕ ꯍꯥꯏꯗꯤ ꯀꯩꯒꯤꯅꯣ ꯍꯥꯏꯕ ꯃꯇꯝꯗ ꯑꯩꯅ ꯏꯍꯥꯟ ꯍꯥꯟꯕ ꯃꯨꯛꯕꯥꯡꯒꯤ ꯚꯤꯗꯤꯑꯣ ꯅꯝꯕ ꯅꯨꯃꯤꯠꯁꯦ 2023ꯒꯤ ꯃꯩꯇꯩ ꯆꯩꯔꯥꯎꯕ ꯅꯨꯃꯤꯠꯇ ꯅꯝꯕꯅꯦꯕ ꯉꯁꯤꯒꯤ ꯅꯨꯃꯤꯠꯁꯤꯃꯛꯅꯦ ꯆꯍꯤ 2 ꯐꯥ ꯂꯩꯔꯝꯃꯦ ꯃꯔꯛꯇꯕꯨꯗꯤ ꯆꯍꯤ ꯑꯃꯃꯨꯛ ꯂꯦꯞꯄꯨꯔꯦꯀꯣ ꯚꯤꯗꯤꯑꯣ ꯊꯥꯒꯠꯄ ꯌꯥꯗꯕꯒꯤ ꯃꯇꯨꯝ ꯃꯔꯤ ꯆꯥꯔꯦ ꯀꯅꯥ ꯉꯥ ꯊꯣꯡꯕꯅꯣꯗꯤ ꯈꯪꯗ꯭ꯔꯦ ꯃꯌꯥꯝ ꯂꯩꯔꯝꯕꯅꯤꯅ ꯑꯗꯩ ꯑꯃ ꯑꯩꯅ ꯀꯃꯥꯏꯅ ꯇꯧꯒꯦ ꯌꯦꯡꯍꯟꯒꯦꯅ ꯄꯥꯏꯈꯠꯂꯛꯄꯅꯦꯕ ꯌꯥꯝ ꯍꯥꯎꯕ ꯑꯃ ꯄꯥꯏꯈꯠꯂꯛꯑꯦ ꯃꯍꯤꯁꯤꯗꯤ ꯆꯥꯔꯣꯏꯒꯦ ꯃꯇꯨꯝ ꯑꯣꯏꯁꯤ ꯂꯧꯍꯧꯒꯦ ꯑꯩ ꯆꯥꯛ ꯈꯤꯇꯪ ꯂꯧ ꯆꯥꯛꯁꯦ ꯁꯤꯡ ꯂꯧꯔꯦ ꯌꯥꯝꯕꯗꯤ ꯅꯠꯇꯦꯕꯀꯣ ꯁꯤꯗ ꯆꯥꯔꯤꯉꯩꯗ ꯄꯨꯂꯞ ꯇꯥꯁꯜꯂ ꯂꯣꯏꯁꯟꯅꯤꯡꯕ ꯍꯥꯏꯇꯥꯔꯦ ꯆꯥꯛꯁꯦ ꯇꯧꯔꯒ ꯁꯤ ꯑꯣꯏꯗꯤ ꯁꯤꯠ ꯅꯥꯜꯂꯦꯗꯅ ꯁꯨꯛ ꯍꯥꯎꯕꯁꯤ ꯂꯦꯃꯟ ꯌꯥꯄꯣꯠꯇꯦ ꯑꯝꯇ ꯂꯥꯁꯀꯤ ꯁꯤꯒꯤ ꯈꯨꯍꯥꯎꯁꯤꯗꯤ ꯁꯤꯒꯤ ꯎꯇꯤꯁꯤꯗꯤ ꯄꯠ ꯄꯠ ꯆꯤꯡꯈꯠꯂ ꯂꯣꯏꯔꯦ ꯈꯨꯠꯅ ꯇꯧꯔꯗꯤ ꯃꯇꯝ ꯃꯥꯡꯉꯅꯤ
ꯑꯁ ꯍꯟꯗꯛꯀꯤ ꯆꯩꯔꯥꯎꯕꯒꯤ ꯃꯊꯦꯜꯁꯤꯗꯤ ꯑꯔꯣꯏꯕꯤ ꯇꯥꯔꯦ ꯃꯩ ꯇꯥꯔꯦ ꯑꯁꯦꯡꯕꯒꯤ ꯑꯗꯨꯗꯤ ꯆꯥꯕꯁꯨ ꯂꯣꯏꯕꯅ ꯃꯇꯥꯡꯁꯦ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ